ꯀꯔꯤꯒꯤ ꯂꯣꯠꯇꯨꯅ ꯂꯩꯔꯤ ꯀꯔꯤꯒꯤ ꯂꯣꯠꯇꯨꯅ ꯂꯩꯔꯤ ꯅꯆꯥꯅꯁꯨ ꯄꯨꯝꯅꯃꯛ ꯊꯥꯗꯣꯛꯈ꯭ꯔꯒ ꯂꯣꯏꯕꯤ ꯆꯤꯡꯗꯣꯟꯁꯤꯗ ꯀꯔꯤꯒꯤ ꯂꯣꯠꯇꯨꯅ ꯂꯩꯔꯤꯕꯅꯣ ꯊꯧꯖꯥꯜꯂꯟ ꯀꯨꯕꯤꯔꯣ ꯊꯧꯖꯥꯜꯂꯟ ꯀꯨꯕꯤꯔꯣ ꯂꯩꯊꯧꯏꯕꯨꯡꯉꯣ ꯈꯥꯡꯕ ꯉꯝꯗ꯭ꯔꯦ ꯃꯤꯌꯥꯟꯆꯥꯁꯤꯡꯅ ꯃꯤꯇꯣꯞ ꯃꯤꯔꯥꯟꯆꯥꯁꯤꯡꯅ ꯆꯤꯡ ꯄꯨꯝꯅꯃꯛ ꯀꯣꯛꯊꯣꯛꯈ꯭ꯔꯕ ꯃꯇꯝ ꯑꯁꯤꯗꯗꯤ ꯀꯩꯗꯧꯔꯦ ꯅꯪꯅ ꯀꯨꯝꯒꯤ ꯅꯣꯡ ꯑꯣꯏꯅ ꯆꯨꯍꯟꯂꯤꯕ ꯄꯨꯝꯅꯃꯛꯇꯨꯁꯨ ꯉꯁꯤꯗꯤ ꯆꯨꯗ꯭ꯔꯦ ꯑꯗꯨꯕꯨ ꯉꯁꯤ ꯑꯌꯨꯛ ꯅꯣꯡ ꯆꯨꯒꯅꯤ ꯂꯩꯊꯧꯏꯕꯨꯡꯉꯣꯒꯤ ꯅꯁꯥ ꯑꯩꯉꯣꯟꯗ ꯂꯥꯛꯑꯒꯅꯨ ꯍꯥꯏꯗꯨꯅ ꯏꯌꯥꯝꯕꯅ ꯍꯥꯏꯒꯅꯤ ꯂꯩꯊꯧꯏꯕꯨꯡꯉꯣꯒꯤ ꯃꯁꯥ ꯑꯩꯉꯣꯟꯗ ꯆꯠꯄꯗꯤ ꯑꯩꯅ ꯆꯠꯀꯗꯕ ꯅꯠꯇꯦ ꯃꯥꯅ ꯑꯩꯕꯨ ꯄꯨꯒꯗꯕꯅꯤ ꯍꯥꯏꯔꯒ ꯂꯥꯛꯆꯕꯅꯤꯗꯣ ꯂꯩꯊꯧ ꯉꯁꯤ ꯌꯥꯏꯐꯔꯕ ꯄꯨꯡꯐꯝ ꯑꯁꯤꯗ ꯅꯁꯥ ꯑꯩꯉꯣꯟꯗ ꯂꯥꯛꯁꯤꯟꯗꯨꯅ ꯊꯃꯣꯏ ꯈꯟꯀꯠꯆꯔꯤ ꯊꯃꯣꯏꯒꯤ ꯑꯋꯥ ꯇꯝꯖꯔꯤꯗꯣ ꯏꯕꯨꯡꯉꯣ ꯏꯌꯥꯝꯕꯁꯤꯒꯤ ꯈꯣꯝꯂꯦꯟ ꯃꯉꯥꯟꯗ ꯅꯥꯇꯣꯟ ꯁꯨꯃꯥꯡꯗ ꯀꯣꯏ ꯃꯇꯦꯛ ꯑꯅꯤ ꯌꯥꯎꯏ ꯍꯥꯏ ꯑꯗꯨꯕꯨ ꯀꯔꯝꯕ ꯅꯨꯃꯤꯠ ꯊꯥꯗ ꯂꯩꯊꯧꯏꯕꯨꯡꯉꯣꯅ ꯀꯣꯏ ꯍꯥꯞꯄꯤꯔꯒ ꯏꯌꯥꯝꯕꯒꯤ ꯃꯪꯂꯥꯟꯗ ꯎꯈꯤꯕ ꯁꯛꯇꯝ ꯑꯁꯦꯡꯕꯗꯣ ꯑꯣꯏꯍꯟꯒꯗꯣꯔꯤꯕ ꯃꯇꯝ ꯑꯗꯨ ꯐꯥꯎꯕ ꯉꯥꯏꯔꯤꯕꯔꯥ ꯑꯩꯈꯣꯏꯕꯨ ꯑꯁꯨꯛ ꯋꯥꯅ ꯊꯝꯕꯤꯈꯤꯒꯅꯤ ꯂꯩꯊꯧꯏꯕꯨꯡꯉꯣ ꯍꯧꯖꯤꯛꯇꯤ ꯊꯧꯖꯥꯟꯕꯤꯅ ꯃꯤꯔꯣꯟ ꯅꯆꯥ ꯅꯅꯥꯏ ꯄꯨꯝꯅꯃꯛ ꯋꯥꯕꯅ ꯈꯝ ꯊꯦꯡꯅꯕꯅꯦ ꯏꯇꯣꯞ ꯃꯤꯔꯥꯡꯒꯤ ꯂꯥꯏꯅꯤꯡꯅ ꯀꯌా ꯊꯤꯅ ꯑꯣꯠꯄꯤꯔꯕ ꯉꯁꯤꯗꯤ ꯃꯥꯂꯦꯝ ꯃꯤꯇꯩ ꯏꯔꯨꯞꯀꯤ ꯆꯩꯔꯥꯎꯒꯤ ꯉꯝꯊꯪ ꯄꯨꯔꯦꯟ ꯑꯃ ꯑꯣꯏꯅ ꯉꯁꯤ ꯂꯩꯊꯧꯏꯕꯨꯡꯉꯣꯒꯤ ꯅꯁꯥ ꯑꯩꯉꯣꯟꯗ ꯊꯃꯣꯏ ꯂꯩꯔꯥꯡ ꯀꯠꯆꯔꯤꯗꯣ ꯂꯩꯊꯧꯏꯕꯨꯡꯉꯣ ꯇꯔꯦꯠ ꯁꯦꯟꯖꯥ ꯀꯠꯆꯒꯦ ꯊꯧꯖꯥꯟ ꯄꯤꯅꯕꯤꯌꯨ ꯑꯩ ꯃꯈꯣꯡ ꯄꯥꯏꯔꯒ ꯈꯨꯔꯨꯝꯖꯒꯦ ꯌꯥꯅꯤ ꯌꯥꯅꯤ ꯂꯩꯊꯧꯏꯕꯨꯡꯉꯣ ꯅꯅꯥꯏ ꯃꯈꯣꯡ ꯄꯥꯏꯕꯤꯌꯨ ꯈꯨꯔꯨꯝꯕꯤ ꯇꯤꯟꯖꯦꯡ ꯂꯥꯏꯁꯦꯡꯍꯟꯕꯤꯗꯨꯅ ꯉꯁꯤ ꯍꯥꯏꯕ ꯅꯨꯃꯤꯠ ꯑꯁꯤꯗꯒꯤ ꯃꯥꯂꯦꯝ ꯃꯤꯇꯩ ꯏꯔꯨꯞꯀꯤ ꯆꯩꯔꯥꯛꯅ ꯏꯕꯨꯡꯉꯣꯒꯤ ꯊꯧꯒꯜ ꯇꯧꯗꯨꯅ ꯃꯥꯂꯦꯝꯗ ꯂꯩꯔꯤꯕ ꯃꯤꯇꯩ ꯄꯨꯝꯅꯃꯛꯄꯨ ꯌꯦꯛ ꯇꯔꯦꯠꯄꯨ ꯑꯃꯨꯛꯇꯪꯗꯤ ꯄꯨꯂꯞ ꯄꯨꯟꯅ ꯑꯃꯨꯛꯇꯪ ꯀꯟꯕꯤꯌꯨ ꯏꯃꯥ ꯁꯥꯔꯣꯜ ꯂꯩꯕ ꯏꯃꯥ ꯏꯕꯦꯝꯃꯒꯤ ꯃꯐꯝꯗꯁꯨ ꯅꯆꯥꯅ ꯊꯃꯣꯏ ꯂꯩꯔꯥꯡ ꯀꯠꯆꯗꯨꯅ ꯍꯥꯏꯖꯔꯤ ꯏꯃꯥ ꯂꯩꯕꯔꯦꯟ ꯁꯤꯗꯕꯤ 이마기 mafamdasu nasana thamoi leirang kachari tare senja kachari do ngasi haiba numit asidagi ayola ran punamak